ꯅꯪ ꯉꯥꯏꯈꯣ꯫ ꯍꯩ, ꯍꯧꯖꯤꯛꯄꯨ ꯁ꯭ꯀꯨꯜ ꯍꯜꯂꯛ ꯃꯇꯝꯂꯣ ꯅꯪꯕꯣ? ꯕꯥꯖꯤꯕꯨ ꯃꯤꯡ ꯆꯟꯈ꯭ꯔꯦꯗꯥꯏꯅꯦ? ꯆꯍꯤ ꯇꯪꯈꯥꯏ ꯐꯥꯔꯕꯧ ꯃꯤꯡ ꯆꯟꯗꯦꯅ ꯑꯣꯖꯥꯅ ꯇꯥꯟꯊꯣꯔꯛꯏꯃꯤꯅꯦ꯫ ꯍꯩ, ꯕꯥꯖꯤꯅ ꯁꯣꯏꯅ ꯆꯟꯅꯤ꯫ ꯍꯧꯖꯤꯛ ꯕꯥꯖꯤꯗꯨ ꯅꯥꯇꯩ ꯈꯤꯇꯪ ꯆꯥꯗꯕꯩꯅꯤ꯫ ꯀꯣꯛ ꯍꯥꯏꯔꯝ ꯌꯥꯗ꯭ꯔꯣ? ꯍꯣ, ꯑꯗꯨ ꯍꯥꯏꯕꯩ ꯇꯟꯖꯥꯒ ꯑꯝꯇ ꯂꯩꯇꯤꯌꯦ꯫ ꯏꯟꯊꯣꯔꯛꯄꯅ ꯍꯥꯜꯂꯦ꯫ ꯑꯣ, ꯑꯣꯟꯊꯣꯛꯅ ꯃꯤꯅꯨꯡꯁꯤ ꯍꯩꯇꯦꯗꯀꯣ ꯅꯣꯏ ꯑꯣꯖꯥꯁꯤꯡꯗꯣ꯫ ꯁ꯭ꯀꯨꯜꯅ ꯁꯧꯒ꯭ꯔꯤ ꯂꯤꯡꯕꯗꯧ ꯂꯤꯡꯈꯠꯂꯤꯕ ꯑꯩꯈꯣꯏꯒꯨꯝꯕ ꯂꯥꯏꯔꯕꯁꯤꯡꯒꯤꯗꯃꯛ ꯈꯜꯂꯒ ꯃꯍꯩꯔꯣꯏ ꯃꯉꯥ ꯃꯉꯥꯗꯗꯤ ꯐ꯭ꯔꯤꯗ ꯇꯝꯍꯜꯂꯨꯗꯅ ꯑꯩꯈꯣꯏ ꯄꯦꯟꯒꯦ꯫ ꯅꯠꯇꯦ, ꯃꯣꯏ ꯃꯃꯤꯠꯇꯨꯗ ꯁ꯭ꯀꯨꯜꯁꯦ ꯂꯂꯣꯟꯄꯣꯠ ꯑꯣꯏꯅ ꯈꯜꯂꯦꯕ꯫ ꯑꯁ, ꯕꯥꯖꯤ, ꯑꯩ ꯂꯥꯏꯔꯤꯛꯁꯦ ꯐꯖꯅ ꯍꯣꯠꯅꯔꯒꯦ ꯈꯜꯂꯝꯕꯅꯦ, ꯑꯗꯣ ꯕꯤꯠꯀ ꯑꯝꯇ ꯌꯥꯎꯗꯦꯗ꯫ ꯑꯣ, ꯃꯁꯤ ꯑꯉꯥꯡꯁꯤ ꯃꯀꯣꯛ ꯐꯅ ꯂꯩ ꯈꯜꯂꯝꯕꯅꯤ꯫ ꯃꯥꯜꯍꯟꯕꯤꯕ ꯑꯉꯥꯡꯗꯨ ꯑꯣꯏ ꯂꯩꯔꯝꯃꯦꯗ꯭ꯔꯥ?